Welcome back, guys. ꯉꯁꯤꯗꯤ ꯁꯦꯛꯇꯥꯗ ꯂꯩꯕ ꯂꯤꯚꯤꯡ ꯑꯥꯔꯀꯤꯑꯣꯂꯣꯖꯤꯀꯦꯜ ꯃ꯭ꯌꯨꯖꯤꯌꯝ ꯑꯃ ꯌꯦꯡꯉꯨꯗꯣꯏꯅꯦꯕꯀꯣ꯫ ꯁꯤ ꯃꯐꯝꯗꯨꯗ ꯑꯩꯈꯣꯏꯒꯤ ꯍꯤꯁꯇꯣꯔꯤꯀꯦꯜ ꯑꯣꯏꯕꯀꯣ, ꯏꯇꯤꯍꯥꯁꯀ ꯁꯥꯒꯣꯟꯅꯕꯒꯤ ꯄꯣꯠ ꯃꯌꯥꯝ ꯑꯃ ꯂꯩꯕ ꯍꯥꯏꯇꯥꯔꯦ꯫ ꯑꯩꯈꯣꯏꯒꯤ ꯃꯃꯥꯡꯉꯩ ꯅꯤꯡꯊꯧ ꯄꯥꯜꯂꯤꯉꯩ ꯃꯇꯝꯗ ꯆꯠꯅꯔꯝꯕ ꯃꯁꯛ ꯑꯃ ꯂꯩꯕ ꯍꯥꯏꯇꯥꯔꯦꯀꯣ꯫ ꯑꯗꯨ ꯃꯌꯥꯝꯗꯨ ꯎꯠꯆꯔꯛꯀꯦ, ꯃꯌꯥꯝ ꯃꯤꯠꯌꯦꯡ ꯇꯥꯃꯤꯟꯅꯁꯦ꯫ ꯏꯔꯥꯕꯣꯠ꯫ ꯍꯧꯖꯤꯛ ꯑꯩꯈꯣꯏ ꯀꯥꯏ ꯌꯧꯔꯕꯅꯣ ꯍꯧꯖꯤꯛꯁꯦ ꯑꯩꯈꯣꯏꯁꯦ? ꯄꯨꯡꯗꯣꯡꯕꯝ ꯌꯧꯔꯦꯕ꯫ ꯄꯨꯡꯗꯣꯡꯕꯝ, ꯌꯦꯁ꯫ ꯏꯔꯥꯕꯣꯠꯅ ꯃꯤꯔꯣꯠ ꯇꯥꯈꯤꯕꯗꯣ, ꯁꯤꯗ ꯔꯦꯂꯤ ꯑꯃ ꯁꯤꯟꯕꯗ ꯇꯈꯦꯜꯂꯝꯕꯝ ꯊꯣꯏꯕꯤ ꯍꯣꯏ ꯌꯥꯎꯏ꯫ ꯑꯗꯨꯒ ꯁꯤꯗ ꯔꯦꯂꯤꯗꯨꯅ ꯃꯔꯝ ꯑꯣꯏꯔꯒ ꯅꯣꯡꯃꯩ ꯀꯥꯞꯊꯣꯛꯄꯗ ꯄꯨꯂꯤꯁ ꯁꯤꯈꯤꯕ, ꯑꯗꯨꯅ ꯃꯔꯝ ꯑꯣꯏꯔꯒ ꯃꯤꯔꯣꯠ ꯇꯥꯈꯤꯗꯅ꯫ ꯑꯗꯨꯒꯤ ꯋꯥꯔꯤꯗꯨꯅꯤ, ꯑꯗꯨꯒꯤ ꯂꯝꯗꯨꯅꯤꯗ꯫ ꯑꯠꯆꯥ꯫ ꯑꯩꯈꯣꯏ ꯌꯥꯝ ꯍꯤꯁꯇꯣꯔꯤꯀꯦꯜꯒ, ꯏꯇꯤꯍꯥꯁꯀ ꯁꯝꯅꯕ ꯂꯝ ꯍꯥꯏꯇꯥꯔꯦꯅꯦ꯫ ꯃꯥꯅꯤ, ꯃꯥꯅꯤ꯫ ꯑꯠꯆꯥ꯫ ꯑꯗꯨ ꯁ꯭ꯄꯤꯗ ꯕ꯭ꯔꯦꯀꯔꯁꯨ ꯎꯍꯧꯗꯔꯦ ꯚꯤꯗꯤꯑꯣ ꯅꯝꯃꯤꯉꯩꯗ꯫ ꯍꯧꯖꯤꯛ ꯈꯤꯜꯂꯤꯁꯤꯅ ꯀꯩꯅꯣ? ꯁꯤꯔꯣ? ꯄꯨꯡꯗꯣꯡꯕꯝꯒꯤ ꯀꯩꯅꯣꯅꯦ, ꯄ꯭ꯂꯦꯒ꯭ꯔꯥꯎꯟꯅꯦ꯫ ꯁꯤꯁꯨ ꯄ꯭ꯂꯦꯌꯔ ꯑꯋꯥꯡ ꯂꯝꯒꯤ ꯑꯣꯏꯅꯀꯣ, ꯐꯨꯠꯕꯣꯜ ꯄ꯭ꯂꯦꯌꯔ ꯌꯥꯝ ꯂꯩꯕ ꯂꯝꯅꯦꯕ꯫ ꯑꯋꯥꯡ ꯂꯝꯒꯤ ꯑꯣꯏꯅ꯫ ꯍꯣꯏ꯫ ꯐꯖꯩ ꯃꯐꯝꯁꯦ꯫ ꯍꯣꯏ, ꯐꯖ ꯐꯖꯕ ꯃꯐꯝ ꯉꯥꯛꯇꯅꯦ ꯍꯧꯖꯤꯛ ꯆꯠꯇꯣꯏꯁꯦ꯫ ꯒꯥꯏꯁ, ꯑꯩꯈꯣꯏ ꯍꯧꯖꯤꯛ ꯌꯧꯁꯤꯜꯂꯛꯑꯦ ꯑꯗꯨꯒꯨꯝꯂꯕ ꯁꯦꯛꯇꯥ ꯑꯥꯔꯀꯤꯑꯣꯂꯣꯖꯤꯀꯦꯜ ꯂꯤꯚꯤꯡ ꯃ꯭ꯌꯨꯖꯤꯌꯝ꯫ ꯁꯣꯝ ꯂꯩꯁꯜꯂꯨ꯫ ꯁꯤꯗ ꯆꯪꯉꯅꯤ꯫ ꯑꯠꯆꯥ, let's GO. ꯑꯗꯨ ꯑꯣꯏꯇꯥꯔꯗꯤ ꯁꯦꯛꯇꯥ ꯀꯩꯃꯥꯎ꯫ ꯑꯣꯀꯦ꯫ ꯁꯦꯛꯇꯥ ꯀꯩꯃꯥꯎ꯫ ꯁꯤ ꯀꯩꯅꯣ ꯃꯥꯜꯂꯦ꯫ ꯑꯁꯤꯁꯦ ꯍꯩꯖꯥꯡꯂ? ꯑꯠꯆꯥ꯫ ꯃꯁꯥ ꯅꯥꯜꯂꯦ꯫ ꯂꯩꯔꯦ, ꯁꯦꯛꯇꯥ ꯂꯤꯚꯤꯡ ꯃ꯭ꯌꯨꯖꯤꯌꯝ, ꯒꯥꯏꯁ꯫ ꯄꯣꯠ ꯆꯩ ꯑꯌꯥꯝꯕꯅꯗꯤ ꯂꯣꯏꯅ ꯁ꯭ꯇꯦꯠ ꯃ꯭ꯌꯨꯖꯤꯌꯝꯗ ꯄꯨꯈꯠꯈ꯭ꯔꯦ, ꯑꯗꯣ ꯁꯤꯗ ꯂꯩꯕ ꯈꯔꯗꯣ ꯌꯦꯡꯉꯁꯤ꯫ ꯑꯠꯆꯥ꯫ ꯁꯣ ꯄꯨꯔꯛꯄꯗ ꯂꯝꯕꯤꯗ ꯂꯥꯛꯑꯦ ꯉꯥꯏꯔꯦ꯫ ꯁꯤ ꯂꯩꯔꯤꯁꯦ ꯄꯨꯈ꯭ꯔꯤ ꯃꯥꯜꯂꯦ꯫ ꯏꯁꯤꯡꯗꯤ ꯌꯥꯎꯋꯦ꯫ ꯈꯔ ꯌꯥꯎꯋꯦ꯫ ꯑꯠꯆꯥ꯫ ꯆꯪꯉꯁꯤ꯫ ꯚꯤꯗꯤꯑꯣ ꯅꯝꯕ ꯀꯩꯁꯨ ꯀꯥꯏꯗꯦꯀꯣ, ꯏꯌꯥꯝꯕ? ꯀꯥꯏꯗꯦ꯫ ꯀꯩꯅꯣ ꯇꯧꯕ, ꯑꯩꯈꯣꯏꯒꯤ ꯃꯤ ꯁꯤꯔ ꯃꯇꯨꯡꯗ ꯑꯩꯈꯣꯏꯒꯤ ꯉꯜꯂꯤꯉꯩ ꯃꯇꯝꯒꯤ ꯃꯩ ꯊꯥꯔꯝꯗ꯭ꯔꯤꯉꯩꯒꯤ ꯃꯇꯝꯗꯒꯤ ꯀꯩꯅꯣꯅꯦꯕ, ꯑꯩꯈꯣꯏꯒꯤ ꯃꯩꯇꯩꯒꯤ ꯑꯣꯏꯕ ꯀꯩ ꯍꯥꯏꯀꯣ, ꯃꯣꯏ ꯁꯤꯁꯦ ꯑꯗꯨꯝ ꯃꯪꯐꯝ, ꯍꯧꯖꯤꯛ ꯃꯪꯐꯝꯅꯦ꯫ ꯑꯗꯨꯒ ꯇꯧꯕꯇꯕꯨ ꯑꯩꯈꯣꯏꯅ ꯃꯩ ꯊꯥꯗ꯭ꯔꯤꯉꯩ ꯃꯇꯝꯁꯦ ꯑꯩꯈꯣꯏꯅ ꯍꯧꯖꯤꯛ ꯐꯨꯝꯅꯔꯤꯕ ꯑꯇꯣꯞ ꯑꯇꯣꯞꯄ ꯇ꯭ꯔꯥꯏꯕꯁꯤꯡꯅ ꯐꯨꯝꯅꯔꯤꯕ ꯐꯨꯝꯕꯒꯤ ꯆꯠꯅꯕꯤꯁꯤꯒꯤ ꯑꯩꯈꯣꯏꯒꯤ ꯃꯩꯇꯩꯗ ꯍꯥꯟꯅ ꯇꯧꯔꯛꯄꯁꯤꯒꯗꯤ ꯇꯣꯉꯥꯜꯂꯦ ꯍꯥꯏ꯫ ꯑꯩꯈꯣꯏꯁꯤꯅ ꯍꯥꯟꯅ ꯃꯤꯁꯦ ꯍꯥꯟꯅ ꯐꯨꯝꯖꯤꯜꯂꯦꯗꯅ꯫ ꯑꯗꯨꯒ ꯅꯨꯃꯤꯠ ꯈꯔꯅꯤ ꯂꯩꯔꯒ ꯍꯥꯏꯇꯥꯔꯦ, ꯅꯨꯃꯤꯠ ꯀꯌꯥꯅꯤꯅꯣ ꯍꯥꯏꯕꯗꯤ ꯑꯩꯈꯣꯏꯅ ꯑꯦꯛꯖꯦꯛ ꯍꯥꯏꯕꯗꯤ ꯑꯗꯨꯗꯤ ꯉꯝꯗꯦ꯫ ꯇꯧꯕꯇꯕꯨ ꯍꯥꯏꯔꯤꯕ ꯅꯨꯃꯤꯠ ꯈꯔꯅꯤꯁꯤꯒꯤ ꯃꯇꯨꯡꯗ ꯑꯃꯨꯛ ꯃꯣꯏꯁꯤ ꯂꯧꯊꯣꯛꯑꯀꯥꯟꯗ ꯑꯩꯈꯣꯏꯒꯤ ꯃꯤꯒꯤ ꯑꯁꯤꯕꯁꯤꯒꯤ ꯁꯔꯨꯁꯤꯡꯁꯦ, ꯂꯨ ꯇꯤꯡꯕꯗꯣ꯫ ꯂꯨ ꯇꯤꯡꯕ꯫ ꯑꯗꯩꯁꯦ ꯂꯣꯏ ꯇꯤꯡꯊꯣꯛꯑꯀꯥꯟꯗ ꯆꯐꯨꯁꯤꯡꯁꯦ, ꯇꯣꯉꯥꯟ ꯇꯣꯉꯥꯟꯕ ꯆꯐꯨꯁꯦ ꯍꯥꯞꯄ ꯀꯥꯟꯗ ꯉꯁꯥꯏꯒꯤ ꯑꯩꯈꯣꯏꯒꯤ ꯅꯤꯡꯊꯧꯗꯨ ꯔꯤꯄꯣꯔꯠ ꯀꯥꯔꯒ ꯉꯁꯥꯏꯒꯤ ꯑꯩꯈꯣꯏꯒꯤ ꯃꯤ ꯐꯨꯝꯐꯝ ꯖꯒꯥꯗ ꯑꯗꯨꯗꯩꯗ ꯃꯣꯏ ꯊꯤꯡꯒꯠꯂꯦꯅ ꯍꯥꯏ꯫ ꯑꯗꯨꯒ ꯍꯥꯏꯔꯤꯕꯁꯤꯗꯩꯗ ꯑꯩꯈꯣꯏꯅ ꯃꯇꯝꯗꯨꯗ ꯍꯦꯛꯇ ꯃꯤ ꯑꯁꯤꯕ ꯑꯃ ꯊꯤꯡꯒꯠꯂꯦꯅ ꯇꯧ ꯇꯧ ꯐꯨꯝꯕ ꯅꯠꯇꯦꯕ꯫ ꯑꯩꯈꯣꯏ ꯂꯦꯌꯔ ꯂꯦꯌꯔꯁꯦ ꯈꯥꯏꯔꯒ ꯊꯝꯃꯦꯕ꯫ ꯁꯣꯝ ꯅꯥꯀꯟꯗ ꯁꯤꯒꯤ ꯂꯦꯌꯔ, ꯀꯩꯅꯣ, ꯂꯦꯌꯔ ꯃꯔꯤ ꯊꯣꯛꯅ ꯈꯥꯏꯗꯣꯛꯏꯁꯦ꯫ ꯃꯁꯤꯅ ꯇꯧꯔꯤꯁꯤꯅ ꯇꯥꯛꯏꯁꯤꯅ ꯀꯩꯅꯣ ꯍꯥꯏꯀꯥꯟꯗ, ꯀꯗꯥꯏ ꯐꯥꯎꯕ ꯆꯐꯨꯁꯦ ꯃꯤ ꯐꯨꯝꯕꯁꯦ ꯀꯌꯥꯝ ꯂꯨꯅ ꯐꯪꯒꯦ ꯍꯥꯏꯕꯗꯨꯅꯦꯕ ꯁꯤꯗꯩꯗ ꯍꯥꯡꯉꯒ ꯂꯩꯔꯤꯁꯦ ꯖꯒꯥꯁꯤꯡꯗꯣ꯫ ꯑꯠꯆꯥ, ꯑꯠꯆꯥ꯫ ꯑꯣ, ꯑꯗꯨꯒ ꯃꯥꯏ ꯃꯥꯏ ꯀꯩꯅꯣꯅꯤ꯫ ꯐꯪꯉꯦꯕ꯫ ꯑꯗꯨꯒ ꯂꯦꯌꯔ ꯂꯦꯌꯔꯁꯤꯗꯩꯗ ꯆꯐꯨ ꯆꯐꯨꯁꯤ ꯀꯨꯡꯕꯒꯤ ꯆꯥꯡꯁꯦ ꯑꯃꯠꯇ ꯃꯥꯟꯅꯗꯦ꯫ ꯁꯤꯅ ꯐꯥꯔꯁ ꯂꯦꯌꯔ ꯑꯣꯏꯍꯜꯂꯦ꯫ ꯑꯗꯣ ꯀꯃꯥꯏꯅ ꯑꯣꯏꯒꯦ ꯍꯥꯏ ꯀꯥꯟꯗ, ꯁꯤꯒꯤ ꯃꯊꯛ ꯊꯪꯕ ꯐꯥꯔꯁ ꯂꯦꯌꯔꯁꯦ, ꯃꯁꯤ ꯑꯗꯨꯛꯀꯤ ꯃꯇꯤꯛ ꯆꯐꯨꯁꯦ ꯀꯨꯡꯉꯦꯕ꯫ ꯑꯗꯨꯝ ꯂꯜꯂꯛꯀꯅꯦꯕꯀꯣ꯫ ꯇꯦꯡꯕꯁꯦ ꯀꯔꯝꯕ ꯅꯨꯃꯤꯠ ꯀꯌꯥꯅꯤ ꯃꯇꯨꯡꯗ ꯇꯦꯡꯒꯦ ꯑꯗꯨꯃꯛꯇꯤ ꯑꯩꯈꯣꯏꯁꯨ ꯈꯪꯗꯦꯕ꯫ ꯑꯗꯨꯃꯥꯏꯅ ꯆꯥꯝꯃꯒ ꯇꯧꯔꯒ ꯑꯩꯈꯣꯏꯒꯤ ꯁꯔꯨꯁꯦ ꯆꯐꯨ ꯆꯐꯨꯁꯤꯗ ꯍꯥꯞꯄꯒ ꯊꯤꯡꯀꯠꯂꯦ ꯍꯥꯏꯕꯗꯨꯃꯗꯤ ꯑꯗꯨꯃꯥꯏꯅ ꯋꯥꯔꯤ ꯑꯣꯏꯅ ꯑꯩꯈꯣꯏꯁꯨ ꯍꯥꯏꯇꯥꯔꯦ꯫ ꯑꯗꯨꯅ ꯃꯌꯥꯝ ꯑꯩꯈꯣꯏ ꯁꯤꯗꯩ ꯈꯪꯕ ꯉꯝꯃꯤꯁꯦ ꯀꯩꯝꯇ ꯅꯠꯇꯦ, ꯃꯃꯥꯡꯉꯩꯗ ꯑꯩꯈꯣꯏꯒꯤ ꯃꯤ ꯐꯨꯝꯕꯒꯤ ꯆꯠꯅꯕꯤꯁꯦ ꯂꯩꯔꯝꯃꯦꯀꯣ, ꯃꯩ ꯊꯥꯗ꯭ꯔꯤꯉꯩ ꯃꯃꯥꯡꯗ꯫ ꯑꯗ ꯁꯤꯗ ꯎꯔꯤꯁꯦ, ꯁꯤ ꯆꯐꯨ ꯌꯥꯝ ꯀꯨꯡꯅ ꯂꯩꯔꯤꯁꯦ, ꯁꯤꯁꯦ ꯑꯩꯈꯣꯏꯒꯤ ꯍꯧꯖꯤꯛ ꯃꯇꯝ ꯍꯥꯏꯇꯥꯔꯦꯅꯦ, ꯈ꯭ꯋꯥꯏꯗꯒꯤ ꯅꯧꯕ ꯃꯇꯝ ꯑꯣꯏꯗꯣꯏꯅꯤꯅꯦ ꯐꯥꯔꯁ ꯂꯦꯌꯔꯁꯤꯅ꯫ ꯑꯁꯤꯗ ꯃꯤ ꯁꯤꯕꯒꯤ ꯆꯥꯡꯁꯦ ꯑꯗꯨꯛꯀꯤ ꯃꯇꯤꯛ ꯌꯥꯝ ꯋꯥꯡꯉꯦ ꯍꯥꯏꯔꯅꯤꯀꯣ, ꯃꯤ ꯂꯩꯇꯕꯒꯤ ꯆꯥꯡꯁꯦ꯫ ꯑꯁꯤ ꯕꯣꯠꯁꯦ ꯀꯩꯅꯣ, ꯆꯐꯨꯗ ꯍꯥꯞꯄꯤꯁꯦ ꯀꯩꯅꯣ, ꯑꯗꯨ ꯁꯤ ꯊꯧꯔꯝꯁꯦ ꯀꯩꯅꯣ, ꯂꯨ ꯇꯦꯡꯕ ꯍꯥꯏꯔ ꯈꯪꯅꯩ ꯑꯩꯈꯣꯏꯅꯀꯣ꯫ ꯑꯁꯤꯗ ꯃꯤꯁꯦ ꯁꯤꯈ꯭ꯔ ꯃꯇꯨꯡꯗ ꯐꯨꯝꯃꯅꯤ, ꯐꯨꯝꯃ ꯃꯇꯨꯡꯗ ꯆꯍꯤ 1 ꯂꯩꯔꯒ, ꯑꯗꯩ ꯉꯁꯥꯏꯒꯤ ꯍꯛꯆꯥꯡꯁꯦ ꯂꯧꯊꯣꯛꯑꯒ ꯑꯩꯈꯣꯏꯒꯤ ꯁꯔꯨ ꯁꯔꯥꯡꯁꯦ, ꯃꯥꯏ ꯄꯥꯔꯠ ꯄꯥꯔꯠꯁꯦ ꯂꯧꯊꯣꯛꯑꯀꯥꯟꯗ ꯁꯔꯨꯁꯦ ꯑꯃꯨꯛ ꯆꯐꯨꯗ ꯍꯥꯞꯄ ꯐꯨꯝꯗꯣꯏꯅꯦꯕꯀꯣ꯫ ꯑꯗꯒꯤ ꯁꯨꯃꯥꯏꯅ ꯇꯧꯗꯅ ꯁꯦꯀꯦꯟ ꯂꯦꯌꯔ, ꯊꯥꯔꯠ ꯂꯦꯌꯔ, ꯑꯗꯨꯝ ꯁꯤꯅ ꯈ꯭ꯋꯥꯏ ꯃꯈꯥ ꯀꯣ, ꯑꯔꯤꯕ ꯃꯇꯝꯗ ꯆꯐꯨ ꯌꯥꯝ ꯐꯪꯗ꯭ꯔꯤꯁꯦ꯫ ꯁꯤꯅ ꯇꯥꯛꯏꯁꯦ ꯃꯃꯥꯡꯉꯩꯗꯗꯤ ꯃꯤ ꯁꯤꯕꯁꯦ ꯀꯌꯥ, ꯍꯥꯏꯗꯤ, ꯇꯣꯏꯅ ꯊꯣꯛꯇꯕ ꯍꯥꯏꯇꯥꯔꯦ, ꯃꯤ ꯌꯥꯝ ꯁꯤꯗꯕ, ꯁꯤꯕꯒꯤ ꯆꯥꯡꯁꯦ ꯌꯥꯝ ꯍꯟꯊꯕ ꯍꯥꯏꯇꯥꯔꯦꯀꯣ꯫ ꯑꯗꯨꯅꯦ ꯃꯌꯥꯝ, ꯉꯁꯤ ꯑꯩꯈꯣꯏ ꯏꯌꯥꯝꯕꯁꯤꯒ ꯎꯅꯕ ꯃꯇꯝꯗ ꯑꯩꯈꯣꯏꯅ ꯐꯪꯖꯔꯤꯁꯦ ꯉꯁꯤꯒꯤ ꯁꯦꯛꯇꯥ ꯑꯥꯔꯀꯤꯑꯣꯂꯣꯖꯤꯀꯦꯜ ꯒꯥꯔꯗꯦꯟꯗꯀꯣ꯫ ꯑꯗꯣ ꯃꯌꯥꯝ, ꯉꯁꯤꯒꯤꯗꯤ ꯚꯤꯗꯤꯑꯣꯁꯦ ꯁ꯭ꯋꯥꯏꯗ ꯂꯣꯏꯁꯤꯟꯖꯔꯒꯦ꯫ ꯉꯁꯤꯗꯤ ꯈꯤꯇꯪ ꯏꯖꯨꯀꯦꯁꯅꯦꯜ ꯑꯣꯏꯔꯦ꯫ ꯑꯩꯈꯣꯏꯅ ꯆꯪꯉꯨꯕꯗꯣ, ꯃ꯭ꯌꯨꯖꯤꯌꯝ ꯑꯃ ꯆꯪꯉꯨꯕꯗꯣ, ꯑꯩꯁꯨ ꯃꯌꯥꯝꯗ ꯈꯪꯍꯟꯅꯤꯡꯗꯅ ꯀꯩꯅꯣ ꯇꯧꯖꯔꯛꯄꯅꯦꯀꯣ꯫ ꯑꯗꯣ ꯃꯌꯥꯝ, ꯃꯊꯪꯒꯤ ꯚꯤꯗꯤꯑꯣꯗ ꯑꯃꯨꯛ ꯊꯦꯡꯅꯔꯁꯦ꯫ ꯃꯌꯥꯝ ꯂꯥꯏꯛ ꯇꯧꯕꯤꯔꯝꯃꯣ, ꯁꯕꯁꯀ꯭ꯔꯥꯏꯕ ꯇꯧꯁꯤꯟꯕꯤꯔꯝꯃꯣ꯫ Thank you, guys.